ꯃꯃꯥꯡ ꯆꯍꯤꯒꯤ ꯃꯦ 3ꯗꯒꯤ ꯍꯧꯔꯛꯈꯤꯕ ꯐꯨꯔꯨꯞ ꯑꯅꯤꯒꯤ ꯏꯔꯥꯡ ꯑꯁꯤꯅ ꯃꯔꯝ ꯑꯣꯏꯔꯒ ꯍꯧꯖꯤꯛ ꯃꯅꯤꯄꯨꯔꯒꯤ ꯁꯦꯜ-ꯊꯨꯝꯒꯤ ꯐꯤꯚꯝ ꯑꯉꯛꯄ ꯐꯪꯅ ꯁꯣꯛꯆꯟꯈ꯭ꯔꯦ꯫ ꯂꯥꯏꯔꯕ ꯅꯣꯡꯃꯒꯤ ꯁꯨꯔꯒ ꯅꯣꯝꯂꯒ ꯆꯥꯖꯔꯤꯕꯁꯤꯡꯗ ꯈꯝ ꯊꯦꯡꯅ ꯋꯥꯍꯜꯂꯦ꯫ ꯁꯣꯛꯆꯟꯈ꯭ꯔꯤꯕ ꯁꯦꯜ-ꯊꯨꯝꯒꯤ ꯐꯤꯚꯝ ꯑꯁꯤ ꯃꯦꯟꯈꯠꯅꯕ ꯑꯩꯈꯣꯏ ꯄꯨꯟꯅ ꯁꯦꯟꯇꯔꯗ ꯂꯨꯄꯥ ꯀ꯭ꯔꯣꯔ 3,000ꯒꯤ ꯁꯦꯟꯐꯝ ꯊꯥꯍꯧꯁꯤ ꯍꯥꯏꯅ ꯈꯥꯡꯉꯕꯣꯛ ꯑꯦꯁꯦꯝꯕ꯭ꯂꯤ ꯀꯟꯁꯇꯤꯇꯨꯑꯦꯟꯁꯤꯒꯤ ꯑꯦꯝ.ꯑꯦꯜ.ꯑꯦ. ꯑꯣꯀ꯭ꯔꯝ ꯁꯨꯔꯖꯀꯨꯃꯥꯔꯅ ꯐꯣꯡꯗꯣꯛꯈ꯭ꯔꯦ꯫ ꯋꯥꯐꯝ ꯑꯁꯤꯡ ꯑꯁꯤ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ (UFO)ꯅ ꯁꯤꯜꯂꯒ ꯂꯨꯞ ꯑꯁꯤꯒꯤ ꯏꯁꯇꯔꯟ ꯍꯦꯗꯀ꯭ꯋꯥꯇꯔ ꯅꯝꯕꯔ 5 ꯆꯔꯥꯡꯄꯥꯠꯇ ꯅꯨꯃꯤꯠ 15ꯅꯤ ꯆꯨꯞꯅ ꯂꯥꯟꯒꯤ ꯇ꯭ꯔꯦꯅꯤꯡ ꯐꯪꯂꯕ ꯂꯥꯟꯃꯤꯁꯤꯡ ꯇ꯭ꯔꯦꯅꯤꯡ ꯂꯣꯏꯗꯨꯅ ꯋꯥꯁꯛ ꯂꯧꯕꯒꯤ ꯊꯧꯔꯝꯗ ꯆꯤꯐ ꯒꯦꯁꯠ ꯑꯣꯏꯅ ꯁꯔꯨꯛ ꯌꯥꯔꯗꯨꯅ ꯑꯦꯝ.ꯑꯦꯜ.ꯑꯦ. ꯁꯨꯔꯖꯀꯨꯃꯥꯔꯅ ꯐꯣꯡꯗꯣꯛꯈꯤꯕꯅꯤ꯫ ꯆꯔꯥꯡꯄꯥꯠ ꯃꯃꯥꯡ ꯂꯩꯀꯥꯏꯒꯤ ꯂꯝꯄꯥꯛꯇ ꯄꯥꯡꯊꯣꯛꯈꯤꯕ ꯋꯥꯁꯛ ꯂꯧꯕꯒꯤ ꯊꯧꯔꯝ ꯑꯗꯨꯗ ꯑꯦꯝ.ꯑꯦꯜ.ꯑꯦ.ꯅ ꯃꯈꯥ ꯇꯥꯅ ꯍꯥꯏ ꯏꯔꯥꯡꯒꯤ ꯆꯩꯊꯦꯡ ꯐꯪꯂꯕ ꯂꯝꯗꯝ ꯑꯁꯤꯗ ꯏꯔꯥꯡ ꯑꯁꯤ ꯃꯇꯧ ꯀꯔꯝꯅ ꯂꯣꯏꯁꯤꯟꯕ ꯌꯥꯒꯗꯒꯦ ꯍꯥꯏꯕ ꯑꯁꯤꯗ ꯃꯤꯌꯥꯝꯒꯤ ꯃꯤꯍꯨꯠꯁꯤꯡꯅ ꯈꯟꯅꯅꯕ ꯂꯩꯉꯥꯛ ꯑꯁꯤꯅ ꯍꯣꯠꯅꯍꯟꯅꯤꯡꯉꯤ꯫ ꯄ꯭ꯔꯥꯏꯝ ꯃꯤꯅꯤꯁꯇꯔꯒꯤ ꯃꯅꯥꯛ ꯆꯠꯁꯤ ꯍꯥꯏꯔꯁꯨ ꯆꯠꯁꯤ, ꯏꯔꯥꯡ ꯑꯁꯤꯅ ꯂꯝꯗꯝ ꯑꯁꯤꯒꯤ ꯁꯦꯟꯃꯤꯠꯂꯣꯟꯗ ꯑꯉꯛꯄ ꯐꯪꯅ ꯁꯣꯛꯆꯤꯟꯍꯟꯈ꯭ꯔꯦ ꯍꯥꯏꯕ ꯑꯁꯤꯒꯤ ꯃꯌꯦꯛ ꯁꯦꯡꯂꯦ꯫ ꯀꯩꯊꯦꯜꯗ ꯀꯣꯕꯤ ꯌꯣꯟꯕꯗ ꯂꯩꯕꯤꯅꯕ ꯃꯤ ꯂꯩꯇ꯭ꯔꯦ꯫ ꯏꯔꯥꯡ ꯃꯅꯨꯡꯗ ꯂꯧ ꯄꯥꯟꯕ ꯉꯝꯈꯤꯗꯕ ꯁꯥ-ꯁꯟꯁꯤꯡ ꯃꯥꯡ ꯇꯥꯛꯈꯤꯕ ꯌꯥꯎꯅ ꯁꯦꯟꯃꯤꯠꯂꯣꯟꯗ ꯆꯥꯎꯅ ꯁꯣꯛꯆꯤꯟꯈꯤꯕ ꯑꯁꯤ ꯃꯦꯟꯈꯠꯅꯕ ꯑꯩꯈꯣꯏ ꯄꯨꯟꯅ ꯁꯦꯟꯇꯔꯗ ꯂꯨꯄꯥ ꯀ꯭ꯔꯣꯔ 3,000 ꯊꯥꯍꯧꯁꯤ꯫ ꯆꯍꯤ ꯈꯨꯗꯤꯡꯒꯤ ꯁꯦꯜ ꯄꯨꯔꯕꯗꯤ ꯆꯍꯤ ꯈꯔꯒꯤ ꯃꯇꯨꯡꯗ ꯍꯧꯖꯤꯛ ꯋꯥꯔꯤꯕ ꯑꯁꯤꯗꯒꯤ ꯍꯦꯟꯅ ꯑꯃꯨꯛꯀ ꯍꯦꯟꯅ ꯃꯤꯌꯥꯝ ꯋꯥꯒꯅꯤ ꯍꯥꯏꯅ ꯑꯦꯝ.ꯑꯦꯜ.ꯑꯦ.ꯅ ꯊꯝꯈꯤ꯫ ꯍꯧꯖꯤꯛ ꯊꯣꯛꯂꯤꯕ ꯐꯨꯔꯨꯞ ꯑꯅꯤꯒꯤ ꯏꯔꯥꯡ ꯑꯁꯤꯗ ꯁꯦꯟꯇ꯭ꯔꯦꯜ ꯒꯚꯔꯟꯃꯦꯟꯠꯅ ꯃꯄꯤ-ꯃꯄꯥ ꯑꯃ ꯑꯣꯏꯅ ꯅꯥꯀꯜ ꯑꯅꯤꯃꯛꯀ ꯋꯥꯔꯤ ꯁꯥꯔꯒ ꯄꯣꯂꯤꯇꯤꯀꯦꯜ ꯁꯣꯂꯨꯁꯟ ꯑꯃ ꯄꯨꯔꯛꯅꯕ ꯍꯣꯠꯅꯕꯤꯌꯨ꯫ ꯃꯄꯥꯟꯗꯒꯤ ꯆꯪꯂꯛꯄꯁꯤꯡ ꯕꯥꯏꯑꯣꯃꯦꯇ꯭ꯔꯤꯛ ꯂꯧꯕꯤꯌꯨ꯫ ꯑꯥꯙꯥꯔ ꯁꯥꯕꯗ ꯃꯤꯇꯣꯞ ꯌꯥꯎꯁꯤꯟꯕꯤꯒꯅꯨ꯫ ꯏꯟꯗꯤꯌꯥ ꯂꯩꯉꯥꯛꯅ ꯄꯤꯊꯔꯛꯄ ꯆꯦꯡ, ꯊꯥꯎ, ꯊꯨꯝꯁꯤꯡ ꯃꯤꯇꯣꯞꯇ ꯁꯔꯨꯛ ꯊꯨꯡꯗ꯭ꯔꯕꯗꯤ ꯃꯤꯇꯣꯞꯁꯤꯡ ꯀꯨꯏꯅ ꯂꯩꯕ ꯉꯝꯂꯣꯏ ꯍꯥꯏꯅ ꯑꯦꯝ.ꯑꯦꯜ.ꯑꯦ. ꯁꯨꯔꯖꯀꯨꯃꯥꯔꯅ ꯐꯣꯡꯗꯣꯛꯈꯤ꯫ ꯃꯅꯤꯄꯨꯔꯗ ꯍꯧꯔꯤꯕ ꯃꯑꯣꯡ, ꯃꯅꯤꯄꯨꯔꯗ ꯂꯥꯛꯏꯕ ꯃꯑꯣꯡꯁꯤꯗ ꯑꯩꯈꯣꯏ ꯀꯔꯝꯅ ꯏꯃꯥ ꯂꯩꯕꯥꯛꯁꯤꯒꯤ ꯁꯣꯛꯈꯤꯗꯧꯔꯕ ꯁꯣꯛꯊꯒꯗꯧꯔꯕ ꯃꯌꯥꯝꯁꯤꯡꯁꯤ ꯀꯔꯝꯅ ꯃꯥꯒꯤ ꯂꯩꯕꯤꯔꯤꯕ ꯑꯣꯔꯒꯅꯥꯏꯖꯦꯁꯟ ꯃꯌꯥꯝꯁꯤꯡꯁꯤꯅ ꯁꯔꯀꯥꯔꯒꯤꯕꯨ ꯑꯣꯏꯔꯣ, ꯚꯤꯂꯦꯖꯇ ꯈꯨꯡꯒꯪ ꯊꯣꯛꯂꯛꯏꯕ ꯚꯣꯂꯨꯟꯇꯤꯌꯔ ꯃꯌꯥꯝꯁꯤꯡꯁꯤꯕꯨ ꯑꯣꯏꯔꯣ, ꯃꯌꯥꯝꯁꯤꯡꯁꯤꯅ ꯍꯣꯠꯅꯔꯒ ꯀꯗꯥꯏꯗ ꯀꯔꯤ ꯁꯣꯛꯆꯒꯦ ꯍꯥꯏꯕꯗꯤ ꯃꯅꯤꯄꯨꯔ ꯏꯃꯥꯁꯤ ꯀꯗꯥꯏꯗ ꯁꯣꯛꯈꯤꯕꯒꯦ ꯍꯥꯏꯕꯗꯤ ꯃꯌꯥꯝ ꯍꯣꯠꯅꯕꯤꯔꯛꯄ, ꯄꯤꯁ ꯄꯨꯔꯛꯅꯕ, ꯍꯥꯟꯅꯒꯤ ꯐꯤꯕꯝꯗ ꯍꯟꯖꯤꯜꯂꯛꯅꯕ ꯃꯌꯥꯝꯅ ꯍꯣꯠꯅꯕꯤꯕ ꯉꯁꯤꯒꯤ ꯇꯥꯟꯖꯥ ꯑꯁꯤꯗ ꯑꯩꯍꯥꯛꯄꯨꯁꯨ ꯈꯤꯇꯪ ꯃꯌꯥꯝꯅ ꯂꯧꯕꯤꯅꯕ ꯍꯥꯏꯅ ꯍꯥꯏꯕꯤꯔꯛꯄ, ꯊꯝꯕꯤꯔꯛꯄꯁꯤ ꯑꯩꯒꯤꯗꯃꯛ ꯌꯥꯝꯅ ꯐꯕꯅꯤ꯫ ꯑꯩꯈꯣꯏ ꯑꯣꯅꯔꯦꯕꯜ ꯂꯝꯗꯝ ꯑꯁꯤꯒꯤ ꯑꯣꯅꯔꯦꯕꯜ ꯑꯦꯝ.ꯑꯦꯜ.ꯑꯦ. ꯑꯩꯈꯣꯏ 𝗬𝗏𝗡𝗠𝗜𝗧 ꯉꯁꯤꯒꯤ ꯆꯤꯐ ꯒꯦꯁꯠ ꯑꯣꯏꯒꯗꯧꯅꯤ, ꯑꯗꯨ ꯃꯍꯥꯛꯀꯤ ꯑꯊꯨꯕ ꯑꯩꯉꯣꯟꯗꯁꯨ ꯍꯥꯏꯐꯦꯠꯇꯪ ꯃꯌꯥꯝꯗ ꯊꯝꯕꯤꯔꯝꯃꯨ ꯍꯥꯏꯗꯨꯅ ꯍꯥꯏꯕꯗꯤ ꯃꯥꯒꯤ ꯊꯥꯗꯣꯛꯇꯕ ꯌꯥꯗꯕ ꯃꯄꯥꯟꯗ ꯆꯠꯀꯗꯧꯕ ꯊꯕꯛ ꯑꯃ ꯂꯩꯕꯅꯤ꯫